ꯑꯍꯥꯟꯕꯃꯛꯇꯗ ꯇꯥꯕꯤꯔꯤꯕ ꯃꯌꯥꯝꯕꯨ ꯋꯥꯔꯤ ꯁꯤꯡꯒꯨꯜꯒꯤ ꯃꯥꯏꯀꯩꯗꯒꯤ ꯔꯣꯁꯟ ꯇꯈꯦꯜꯂꯝꯕꯝꯅ ꯏꯀꯥꯏ ꯈꯨꯝꯅꯖꯕ ꯎꯠꯆꯔꯤ꯫ ꯆꯦꯅꯦꯜ ꯑꯁꯤꯕꯨ ꯃꯌꯥꯝꯅ ꯅꯨꯡꯁꯤꯕꯤꯗꯨꯅ ꯂꯥꯏꯛ, ꯁꯕꯁꯀ꯭ꯔꯥꯏꯕ ꯇꯧꯕꯤꯕ ꯀꯥꯎꯕꯤꯒꯅꯨ꯫ ꯀꯤꯔꯟ, ꯋꯥꯔꯤꯗꯨ ꯇꯥꯕꯗ ꯍꯥꯟꯅ ꯈꯜꯂꯝꯕ ꯃꯄꯨꯡꯗ ꯄꯤꯁꯤꯜꯂꯝꯕ ꯑꯄꯨꯝꯕꯁꯨ ꯈꯔ ꯃꯈꯩꯗꯤ ꯐꯈꯤꯕꯒꯨꯝ ꯃꯥꯡꯈꯤꯕꯒꯨꯝ ꯇꯧꯏ꯫ ꯃꯥꯒꯤ ꯋꯥꯈꯜꯗ ꯑꯁꯨꯝꯅ ꯈꯜꯂꯝꯈꯤ, "ꯍꯧꯖꯤꯛꯇꯤ ꯑꯩꯅ ꯑꯃꯥꯏꯕ ꯑꯍꯜ ꯑꯗꯨꯕꯨ ꯀꯤꯐꯝ ꯊꯣꯛꯇ꯭ꯔꯦ꯫ ꯃꯥꯒ ꯏꯕꯣꯛ ꯊꯣꯏꯕꯤꯒ ꯂꯝꯕꯥ ꯍꯜꯂꯒꯦ꯫ ꯃꯕꯨꯛ ꯐꯠꯇ꯭ꯔꯕ ꯑꯍꯟꯗꯣ ꯃꯇꯨꯡꯗ ꯑꯃꯨꯛ ꯍꯟꯅ ꯐꯠꯇꯕ ꯊꯕꯛꯁꯦ ꯇꯧꯈꯤꯗꯕꯁꯨ ꯑꯣꯏꯁꯅꯨ꯫ ꯐꯔꯦ, ꯑꯗꯨꯗꯤ ꯑꯩ ꯍꯧꯖꯤꯛ ꯀꯩꯗꯧꯕ ꯇꯥꯏ? ꯏꯕꯣꯛꯀ ꯑꯩꯒ ꯍꯥꯟꯅ ꯀꯟꯖꯅꯕ ꯊꯕꯛ ꯍꯥꯟꯅ ꯇꯧꯕ ꯃꯊꯧ ꯇꯥꯏ꯫ ꯑꯗꯨꯅ ꯏꯕꯣꯛꯅ ꯉꯝꯕ ꯀꯔꯤ ꯀꯔꯤ ꯂꯩꯕꯒꯦ ꯍꯥꯏꯕꯁꯦ ꯌꯦꯡꯂꯒꯦ꯫" ꯑꯁꯤ ꯈꯜꯂꯗꯨꯅ ꯎꯪꯗꯨꯅ ꯂꯩꯔꯤ꯫ ꯑꯍꯜ ꯑꯣꯏꯔꯕꯤ ꯊꯣꯏꯕꯤꯅ ꯀꯤꯔꯟꯗ ꯃꯨꯟꯅ ꯌꯦꯡꯂꯤ꯫ ꯑꯗꯨꯒ ꯀꯤꯔꯟꯗ ꯏꯕꯣꯛ ꯊꯣꯏꯕꯤꯅ ꯃꯁꯥꯗ ꯅꯣꯝꯗꯨꯅ, "ꯏꯕꯨꯡꯉꯣ, ꯏꯕꯨꯡꯉꯣ꯫" ꯀꯤꯔꯟ ꯋꯥꯈꯜ ꯑꯃꯗ ꯂꯩꯔꯝꯕꯗꯒꯤ ꯒ꯭ꯌꯥꯟ ꯑꯃ ꯂꯥꯛꯄꯒꯨꯝ ꯇꯧꯔꯒ ꯍꯥꯏꯔꯛꯏ, "ꯏꯕꯣꯛ, ꯑꯩ ꯋꯥꯈꯜ ꯑꯃ ꯇꯧꯔꯦ꯫" "ꯏꯁꯨꯕꯨ ꯀꯔꯤ ꯈꯜꯂꯤꯕꯅꯣ? ꯀꯤꯔꯕꯣ? ꯄꯥꯈꯠꯀꯅꯨ꯫ ꯏꯁꯨ ꯏꯕꯦꯟꯅ ꯂꯩꯔꯤꯕꯁꯦ ꯌꯨꯝꯒꯤ ꯏꯃꯨꯡꯗꯅꯤꯀꯣ꯫ ꯃꯥꯒꯤ ꯊꯋꯥꯏ ꯃꯃꯤ ꯁꯤꯡꯗꯨꯅ ꯀꯔꯤꯁꯨ ꯇꯧꯕ ꯉꯝꯂꯣꯏꯀꯣ꯫" ꯃꯇꯥꯡ ꯆꯥꯔꯦ ꯈꯟꯅ ꯋꯥ ꯑꯃ ꯍꯧꯗꯣꯛꯂꯛꯏ꯫ "ꯏꯕꯣꯛ, ꯅꯁꯨꯅ ꯇꯧꯖꯍꯟꯅꯤꯡꯕ ꯑꯃ ꯂꯩ, ꯃꯗꯨꯗꯤ ꯑꯃꯥꯏꯕ ꯃꯩꯔꯥꯕꯒꯤ ꯃꯊꯛꯇ ꯇꯧꯕ ꯌꯥꯕ ꯊꯕꯛ ꯈꯔꯁꯨ ꯄꯥꯡꯊꯣꯛꯄ ꯅꯁꯨꯅ ꯄꯥꯝꯃꯤ꯫" ꯏꯕꯣꯛꯁꯨ ꯑꯗꯨꯃꯛꯅꯤ ꯈꯜꯂꯝꯂꯤꯕꯁꯦ꯫ ꯐꯅ ꯀꯨꯏꯔꯕꯅꯤ ꯂꯩꯀꯥꯏ ꯈꯨꯟꯁꯦ ꯋꯥꯅ ꯇꯥꯍꯜꯂꯤꯕ꯫ ꯅꯨꯄꯤ ꯑꯉꯥꯡ ꯅꯍꯥ ꯀꯌꯥ ꯑꯃꯁꯨ ꯃꯥꯅ ꯂꯥꯏꯋꯥ ꯇꯤꯟꯋꯥ ꯇꯧꯗꯨꯅ ꯃꯤꯑꯣꯏ ꯀꯌꯥꯒꯤ ꯊꯋꯥꯏ ꯂꯧꯈ꯭ꯔꯕꯅꯤ꯫ ꯑꯗꯨꯒ ꯏꯁꯨꯅ ꯈꯜꯂꯤꯕꯗꯣ ꯏꯕꯣꯛꯁꯨ ꯈꯪꯉꯤ, ꯑꯗꯨꯕꯨ ꯍꯧꯖꯤꯛꯃꯛꯀꯤꯗꯤ ꯃꯉꯣꯟꯗꯒꯤ ꯉꯥꯛꯆꯅꯕ ꯍꯣꯠꯅꯒꯅꯤ꯫ ꯃꯁꯤꯗꯒꯤ ꯍꯦꯟꯖꯤꯜꯂꯛꯄ ꯇꯥꯔꯕꯗꯤ ꯉꯁꯤꯅ ꯃꯥꯒꯤ ꯑꯔꯣꯏꯕ ꯑꯣꯏꯍꯟꯒꯅꯤ꯫ ꯂꯥꯏꯋꯥ ꯇꯤꯟꯋꯥ ꯍꯥꯏꯕꯁꯦ ꯍꯦꯛꯇ ꯊꯕꯛ ꯑꯣꯏꯅ ꯄꯥꯡꯊꯣꯛꯄꯗ ꯑꯐꯕ ꯐꯠꯇꯕ ꯍꯥꯏꯕ ꯑꯃꯁꯨ ꯂꯩꯔꯤꯕꯅꯤ꯫ ꯀꯤꯔꯟ ꯍꯥꯏꯐꯦꯠ ꯆꯃꯝꯅꯩ, ꯃꯔꯝꯗꯤ ꯃꯍꯥꯛꯅ ꯈꯜꯂꯝꯃꯤ, ꯃꯔꯨ ꯑꯣꯏꯕ ꯋꯥ ꯑꯃꯗ ꯂꯥꯏꯋꯥ ꯇꯤꯟꯋꯥ ꯁꯥꯟꯅꯕꯗ ꯑꯐꯕ ꯐꯠꯇꯕ ꯍꯥꯏꯕ ꯑꯁꯤꯗ ꯑꯃꯥꯏꯕ ꯃꯩꯔꯥꯕꯒꯤ ꯃꯊꯛꯇ ꯀꯔꯤꯒꯨꯝꯕ ꯑꯃꯠꯇ ꯇꯧꯕ ꯉꯝꯂꯔꯣꯏꯗ꯭ꯔꯥ ꯍꯥꯏꯗꯨꯅ꯫ ꯃꯗꯨꯗꯤ ꯃꯍꯥꯛꯅ ꯄꯥꯝꯃꯤ꯫ ꯑꯍꯜ ꯑꯣꯏꯔꯕ ꯑꯃꯥꯏꯕ ꯃꯩꯔꯥꯕꯕꯨ ꯍꯥꯠꯄ ꯄꯥꯝꯈꯤ꯫ ꯑꯁꯨꯝꯅ ꯀꯤꯔꯟ ꯑꯍꯜ ꯑꯣꯏꯔꯕꯤ ꯊꯣꯏꯕꯤꯒ ꯋꯥꯔꯤ ꯈꯔꯁꯨ ꯇꯨꯃꯤꯟ ꯁꯥꯟꯅꯔꯤ, ꯋꯥ ꯈꯔꯁꯨ ꯈꯟꯅꯔꯤ꯫ ꯑꯁꯤꯒꯤ ꯃꯇꯝ ꯑꯁꯤꯗ ꯌꯨꯝꯒꯤ ꯑꯀꯣꯏꯕꯗ ꯃꯤꯑꯣꯏ ꯀꯌꯥꯒꯤ ꯃꯤꯀꯞ ꯃꯤꯔꯥꯎꯈꯣꯟ ꯈꯣꯟꯖꯦꯜ ꯀꯌꯥ ꯑꯃ ꯇꯥꯔꯛꯏ꯫ ꯀꯣꯟꯊꯣꯡꯗ ꯄꯥꯜꯂꯤꯕ ꯆꯩꯈꯣꯛ ꯋꯥꯁꯨ ꯁꯠꯇꯣꯛꯂꯒ ꯊꯨꯗꯦꯛꯄꯒꯤ ꯈꯣꯟꯖꯦꯜꯁꯨ ꯇꯥꯔꯛꯏ꯫ ꯁꯣꯝꯗꯅ ꯏꯃꯨꯡꯗ ꯀꯤꯔꯟ ꯑꯍꯜ ꯑꯣꯏꯔꯕꯤ ꯊꯣꯏꯕꯤ ꯅꯥꯄ ꯆꯤꯛꯅ ꯇꯥꯔꯤ, ꯑꯗꯨꯕꯨ ꯀꯤꯔꯟ ꯍꯥꯏꯅꯤꯡꯉꯥꯏ ꯂꯩꯇꯅ ꯑꯀꯤꯕꯁꯨ ꯐꯥꯎꯔꯛꯏ꯫ ꯑꯍꯜ ꯑꯣꯏꯔꯕꯤ ꯊꯣꯏꯕꯤꯗꯤ ꯃꯇꯝ ꯑꯃꯒꯤ ꯑꯐꯥꯎꯕꯤ ꯑꯃꯥꯏꯕꯤ ꯑꯣꯏꯕꯅꯤꯅ ꯃꯍꯥꯛꯅ ꯈꯪꯖ ꯍꯩꯖꯕ ꯂꯥꯏꯁꯣꯟ ꯂꯥꯏꯋꯥ ꯃꯆꯤꯟꯗ ꯁꯣꯟꯗꯨꯅ ꯌꯨꯝꯒꯤ ꯃꯩꯔꯣꯝ ꯃꯥꯏꯀꯩ ꯂꯩꯇꯥꯏꯅꯈ꯭ꯔꯦ꯫ ꯑꯁꯤꯒꯤ ꯇꯥꯂꯛ ꯑꯁꯤꯗ ꯑꯃꯥꯏꯕ ꯃꯩꯔꯥꯕ ꯃꯌꯨꯝꯗꯒꯤ ꯃꯟꯇ꯭ꯔ ꯂꯥꯏꯁꯣꯟ ꯇꯧꯗꯨꯅ ꯐꯠ ꯃꯥꯡꯂꯒ ꯏꯕꯣꯛ ꯊꯣꯏꯕꯤꯒꯤ ꯊꯣꯡꯒꯥꯟꯗ ꯐꯠ ꯂꯦꯞꯇꯨꯅ ꯂꯩ꯫ ꯑꯃꯥꯏꯕ ꯃꯩꯔꯥꯕ ꯃꯈꯨꯠ ꯈꯨꯇꯨꯝ ꯇꯥꯔꯗꯨꯅ ꯁꯤꯡꯅꯕ ꯑꯃꯒ ꯂꯣꯏꯅꯅ ꯁꯥꯎꯅ ꯃꯃꯤꯠ ꯈꯥꯅ ꯌꯨꯝ ꯑꯗꯨꯗ ꯌꯦꯡꯂꯒ ꯇꯞꯅ ꯇꯞꯅ ꯃꯈꯣꯡ ꯈꯣꯡꯊꯥꯡ ꯊꯥꯡꯂꯗꯨꯅ ꯆꯪꯂꯛꯏ꯫ ꯁꯣꯝꯗꯅ ꯍꯅꯨꯕꯤ ꯊꯣꯏꯕꯤ ꯈꯪꯂꯝꯃꯤ, ꯃꯍꯥꯛꯁꯨ ꯏꯁꯣꯔ ꯁꯛꯇꯤ ꯂꯩꯕꯅ ꯃꯇꯝ ꯑꯁꯤꯗ ꯄꯟꯊꯕ ꯇꯧꯗꯅ ꯃꯃꯥꯡꯉꯩ ꯃꯇꯝ ꯀꯨꯏꯅ ꯁꯤꯖꯤꯟꯅꯗꯅ ꯊꯝꯂꯝꯕ ꯂꯥꯏꯒꯤ ꯊꯧꯔꯝꯗ ꯁꯤꯖꯤꯟꯅꯔꯝꯕ ꯄꯣꯠꯂꯝ ꯆꯩꯔꯝ ꯀꯌꯥꯁꯨ ꯄꯨꯊꯣꯛꯂꯛꯇꯨꯅ ꯙꯨꯞ ꯊꯥꯡꯃꯩ ꯃꯩꯔꯥ ꯄꯨꯊꯣꯛꯂꯛꯇꯨꯅ ꯂꯥꯏ ꯁꯥꯟꯅꯕ ꯍꯧꯔꯝꯃꯤ꯫ ꯑꯍꯜ ꯑꯣꯏꯔꯕꯤ ꯑꯃꯥꯏꯕ ꯃꯩꯔꯥꯕꯕꯨ ꯁꯣꯛꯍꯜꯂꯒꯦ ꯈꯜꯂꯝꯃꯤ꯫ ꯑꯕꯣꯛ ꯊꯣꯏꯕꯤꯅ, "ꯑꯃꯥꯏꯕ ꯃꯩꯔꯥꯕ ꯀꯝꯗꯧꯔꯤ? ꯁꯨꯃꯥꯡ ꯃꯥꯡꯒꯣꯟꯗ ꯂꯦꯞꯂꯒ ꯏꯃꯨꯡꯗ ꯂꯩꯔꯤꯕ ꯃꯈꯣꯏ ꯑꯅꯤꯕꯨ ꯃꯊ꯭ꯋꯥꯏ ꯂꯧꯔꯒꯦ ꯍꯥꯏꯕꯒꯤ ꯃꯇꯥꯒꯨꯝꯅꯤ꯫ ꯃꯃꯤꯠ ꯈꯥꯅ ꯈꯥꯅ ꯌꯦꯡꯂꯒ ꯂꯩ꯫ ꯑꯗꯨꯒ ꯃꯈꯨꯠꯇ ꯃꯪꯒꯟ ꯆꯨꯇ꯭ꯔꯞ ꯄꯥꯏꯈꯠꯂꯛꯏ꯫ ꯃꯆꯤꯟꯗ ꯂꯥꯏꯋꯥ ꯇꯤꯂꯣꯟ ꯁꯣꯟꯕ ꯍꯧꯔꯛꯏ꯫ ꯑꯁꯨꯝ ꯌꯨꯝꯒꯤ ꯑꯀꯣꯏꯕ ꯄꯨꯝꯕ ꯌꯦꯡꯉꯤ꯫ ꯎꯖꯥꯎ ꯎꯔꯦꯟ ꯍꯧꯔꯤꯕꯗꯨ ꯌꯦꯡꯉꯤ꯫ ꯂꯥꯏꯋꯥ ꯂꯥꯏꯁꯣꯟ ꯁꯣꯜꯂꯒ ꯀꯥꯝꯁꯤꯜꯂꯤ꯫ ꯃꯇꯝꯗꯨꯗ ꯎꯖꯥꯎ ꯎꯔꯦꯜ ꯃꯁꯥ ꯃꯔꯦꯡꯁꯤꯡ ꯇꯞꯅ ꯇꯞꯅ ꯃꯊꯪ ꯃꯊꯪ ꯈꯪꯍꯧꯗ ꯇꯦꯛꯊꯔꯛꯏ꯫ ꯃꯃꯤꯠ ꯈꯥꯅ ꯌꯦꯡꯂꯒ ꯃꯈꯨꯠ ꯊꯥꯡꯒꯠꯇꯨꯅ ꯎꯁꯥ ꯃꯔꯦꯡꯁꯤꯡꯗꯨ ꯄꯥꯏꯕꯒꯨꯝꯅ ꯌꯨꯝꯂꯣꯝꯗ ꯑꯣꯟꯁꯤꯟꯗꯨꯅ ꯁꯨꯃꯥꯡꯗꯨꯗ ꯂꯦꯞꯂꯒ ꯌꯨꯝꯗꯨꯗ ꯑꯇꯝꯅꯅ ꯀꯥꯝꯁꯤꯜꯂꯤ꯫ ꯃꯈꯨꯠꯇ ꯍꯥꯏꯔꯗꯨꯅ ꯃꯇꯝ ꯑꯗꯨꯗ ꯃꯁꯤꯡ ꯂꯥꯛꯉꯝꯗ꯭ꯔꯕ ꯎꯖꯥꯎ ꯎꯔꯦꯜꯒꯤ ꯃꯁꯥꯁꯤꯡꯗꯨꯅ ꯄꯥꯏꯁꯤꯜꯂꯛꯇꯨꯅ ꯌꯨꯝꯊꯛ ꯐꯂꯥꯡꯗ ꯊꯥꯖꯤꯜꯂꯤ꯫ ꯁꯥꯐꯨ ꯀꯟꯅ ꯇꯥꯁꯤꯟꯈꯤ꯫ ꯀꯤꯔꯟ ꯈꯪꯄ꯭ꯔꯦꯛ ꯈꯪꯂꯗꯨꯅ ꯂꯥꯎꯏ꯫ ꯑꯍꯜ ꯑꯣꯏꯔꯕꯤ ꯑꯃꯥꯏꯕꯤ ꯊꯣꯏꯕꯤꯁꯨ ꯑꯗꯨ ꯃꯉꯥꯏ꯫ ꯈꯪꯂꯗꯨꯅ ꯂꯥꯏꯋꯥ ꯂꯥꯏꯁꯣꯟ ꯀꯥꯏꯗꯨꯅ ꯃꯁꯥꯗꯨ ꯊꯛ ꯊꯛ ꯅꯤꯛꯂꯗꯨꯅ ꯂꯩꯔꯤ꯫ ꯑꯗꯨꯕꯨ ꯑꯃꯥꯏꯕ ꯃꯩꯔꯥꯕꯅ ꯉꯝꯍꯟꯕ ꯌꯥꯗꯦ ꯈꯜꯂꯗꯨꯅ ꯐꯝꯂꯝꯕꯗꯒꯤ ꯐꯨꯛ ꯍꯧꯒꯠꯂꯛꯂꯒ ꯄ꯭ꯔꯞ ꯄ꯭ꯔꯞ ꯆꯪꯂꯒ ꯐꯃꯨꯡ ꯃꯣꯝꯄꯥꯛ ꯃꯈꯥꯗ ꯊꯝꯂꯤꯕ ꯊꯥꯡꯒꯣꯜꯗꯨ ꯂꯧꯊꯣꯛꯂꯒ ꯑꯃꯨꯛ ꯄ꯭ꯔꯞ ꯄ꯭ꯔꯞ ꯊꯨꯅ ꯂꯥꯛꯂꯒ ꯀꯤꯔꯟꯒꯤ ꯃꯅꯥꯛꯇ ꯆꯪꯂꯛꯇꯨꯅ ꯐꯝꯃꯤ꯫ ꯃꯃꯤꯠ ꯐꯠ ꯎꯏꯁꯤꯜꯂꯒ ꯃꯆꯤꯟꯗ ꯂꯥꯏꯁꯣꯟ ꯁꯣꯜꯂꯒ ꯊꯥꯡꯒꯣꯜꯗ ꯀꯥꯝꯊꯩ꯫ ꯃꯈꯨꯠꯇ ꯄꯥꯏꯔꯤꯕ ꯊꯥꯡꯒꯣꯜꯗꯨ ꯑꯃꯥꯏꯕ ꯃꯩꯔꯥꯕꯅ ꯂꯩꯔꯤꯕ ꯃꯥꯏꯀꯩ ꯇꯝꯅ ꯍꯥꯏꯊꯩ꯫ ꯀꯤꯔꯟꯗꯤ ꯏꯃꯨꯡꯗ ꯀꯔꯤꯁꯨ ꯂꯩꯇꯕ ꯑꯍꯥꯡꯕ ꯃꯥꯂꯪꯗ ꯊꯥꯡꯒꯣꯜꯅ ꯍꯥꯏꯔꯤꯕꯗꯨ ꯎꯕꯗ ꯉꯛꯅ ꯀꯤꯅ ꯌꯦꯡꯂꯤ꯫ ꯃꯇꯝ ꯑꯗꯨꯒꯤ ꯇꯥꯟꯖꯥ ꯑꯗꯨꯃꯛꯇꯗ ꯈꯣꯟꯖꯦꯜ ꯑꯃ ꯇꯥꯔꯛꯏ꯫ ꯑꯍꯜ ꯑꯣꯏꯔꯕꯤ ꯊꯣꯏꯕꯤ ꯎꯏꯁꯤꯜꯂꯝꯕ ꯃꯃꯤꯠꯇꯨ ꯄꯥꯡꯈꯠꯂꯛꯏ꯫ ꯊꯣꯡꯖꯤꯜꯂꯣꯝꯗ ꯌꯦꯡꯉꯤ꯫ ꯑꯃꯥꯏꯕ ꯃꯩꯔꯥꯕ ꯃꯈꯨꯠ ꯁꯣꯛꯇꯨꯅ ꯆꯩꯅꯥ ꯈꯥꯡꯂꯤ꯫ ꯂꯩꯃꯥꯏꯗ ꯈꯨꯔꯨ ꯀꯨꯟꯊꯗꯨꯅ ꯆꯩꯅꯥ ꯈꯥꯡꯂꯤ꯫ ꯁꯣꯛꯂꯕ ꯃꯁꯥꯗꯒꯤ ꯇꯥꯔꯛꯂꯤꯕ ꯏꯗꯨꯅ ꯏꯈꯦꯡꯇꯅ ꯄꯨꯝꯌꯣꯝ ꯍꯦꯛ ꯌꯣꯝꯁꯤꯜꯂꯛꯏ꯫ ꯃꯆꯤꯟꯗ ꯁꯣꯜꯂꯤ꯫ "ꯑꯃꯥꯏꯕꯤ ꯊꯣꯏꯕꯤ, ꯉꯁꯤ ꯅꯪꯒꯤ ꯅꯨꯃꯤꯠ ꯁꯨꯔꯕꯅꯤ꯫ ꯃꯇꯝ ꯀꯨꯏꯅꯗꯒꯤ ꯑꯩꯅ ꯇꯧꯕ ꯊꯕꯛ ꯈꯨꯗꯤꯡꯃꯛꯇ ꯅꯪꯅ ꯌꯦꯠꯇꯅ ꯂꯥꯛꯂꯤꯕꯁꯤ ꯀꯨꯏꯔꯕꯅꯤ꯫ ꯑꯩꯒꯤ ꯃꯥꯌꯣꯛꯇ ꯂꯩꯔꯤꯕ ꯅꯍꯥꯛ ꯑꯩꯒꯤ ꯌꯦꯛꯅꯕꯅꯤ꯫ ꯍꯧꯖꯤꯛꯁꯨ ꯅꯪꯒꯤ ꯍꯤꯒꯥꯞ ꯂꯩꯋꯥꯅ ꯑꯩꯒꯤ ꯈꯨꯠ ꯑꯁꯤꯁꯨ ꯁꯣꯛꯂꯕ꯫ ꯈꯪꯒꯅꯤ ꯅꯪꯁꯨ ꯑꯩꯅ ꯀꯔꯤ ꯇꯧꯕ ꯉꯝꯕꯒꯦ ꯍꯥꯏꯕꯗꯨ꯫ ꯅꯃꯤꯠ ꯊꯤꯠꯅ ꯌꯦꯡꯉꯨ꯫ ꯅꯪꯁꯨ ꯑꯩꯒꯤ ꯂꯩꯋꯥ ꯉꯥꯛꯄ ꯉꯝꯕ꯭ꯔꯥ ꯌꯦꯡꯖꯧꯗꯣ꯫" ꯑꯁꯤ ꯍꯥꯏꯔꯒ ꯃꯃꯤꯠ ꯎꯏꯁꯤꯜꯂꯒ ꯁꯣꯛꯂꯕ ꯃꯈꯨꯠꯇꯨ ꯌꯦꯠ ꯊꯪꯕ ꯃꯈꯨꯠꯇꯨꯗ ꯆꯦꯟꯊꯔꯛꯂꯤꯕ ꯏꯈꯦꯡꯗꯨ ꯐꯥꯖꯤꯟ ꯄꯨꯟꯁꯤꯜꯂꯤ꯫ ꯑꯗꯨꯒ ꯃꯆꯤꯟꯗ ꯂꯥꯏꯋꯥ ꯂꯥꯏꯁꯣꯟ ꯁꯣꯟꯗꯨꯅ ꯎꯏꯁꯤꯜꯂꯝꯕ ꯃꯃꯤꯠ ꯄꯥꯡꯊꯣꯛꯂꯛꯂꯒ ꯌꯨꯝꯗꯨꯒꯤ ꯊꯣꯡꯖꯤꯟ ꯃꯌꯥꯗꯨꯗ ꯂꯥꯏꯃꯨ ꯑꯃ ꯊꯣꯛꯍꯜꯂꯤ꯫ ꯃꯄꯨꯛꯅꯤꯡꯗ ꯄꯥꯝꯂꯤꯕ ꯄꯨꯝꯕꯗꯨ ꯂꯥꯏꯃꯨꯗ ꯈꯪꯍꯜꯂꯝꯃꯤ꯫ ꯃꯇꯝ ꯑꯁꯤꯗ ꯊꯣꯡꯖꯤꯟꯗ ꯂꯦꯞꯂꯤꯕ ꯂꯥꯏꯃꯨ ꯑꯗꯨꯅ ꯅꯣꯝꯁꯤꯜꯂꯛꯏ꯫ ꯃꯇꯝ ꯑꯗꯨꯗ ꯏꯃꯨꯡꯗ ꯐꯝꯂꯝꯗꯨꯅ ꯂꯩꯔꯝꯕ ꯃꯈꯣꯏ ꯑꯅꯤꯃꯛ ꯈꯪꯄ꯭ꯔꯦꯛ ꯈꯪꯅ ꯄꯥꯈꯠꯅ ꯊꯣꯡꯂꯣꯝꯗ ꯌꯦꯡꯂꯛꯏ꯫ ꯀꯤꯔꯟ ꯐꯝꯂꯝꯕꯗꯒꯤ ꯐꯨꯛ ꯍꯧꯒꯠꯂꯛꯂꯒ ꯊꯣꯡꯂꯣꯝꯗ ꯀꯤꯊꯤꯛ ꯀꯤꯔꯨꯝ ꯇꯧꯗꯨꯅ ꯁꯣꯔ ꯆꯥꯅꯤꯡ ꯆꯃꯥꯡ ꯍꯣꯟꯗꯨꯅ ꯆꯪꯂꯛꯏ꯫ ꯑꯍꯜ ꯑꯣꯏꯔꯕꯤ ꯊꯣꯏꯕꯤ ꯋꯥ ꯑꯃꯠꯇ ꯉꯥꯡꯗ ꯌꯦꯡꯗꯨꯅ ꯋꯥꯈꯜ ꯑꯃ ꯇꯧꯗꯨꯅ ꯂꯩ꯫ ꯑꯁꯨꯝꯅ ꯈꯜꯂꯝꯃꯤ, "ꯉꯁꯤꯒꯤ ꯅꯨꯃꯤꯠ ꯑꯁꯤꯗ ꯇꯧꯔꯤꯕ ꯃꯑꯣꯡꯁꯤꯗꯤ ꯑꯃꯥꯏꯕ ꯃꯩꯔꯥꯕꯅ ꯊꯋꯥꯏ ꯍꯤꯡꯇ ꯊꯠꯂꯒꯦ ꯍꯥꯏꯕꯒꯤ ꯃꯑꯣꯡꯅꯤꯅ꯫ ꯏꯁ, ꯀꯝꯗꯧꯅꯤ ꯁꯤꯗꯤ? ꯑꯩꯅ ꯍꯟꯈꯤꯕ ꯂꯥꯏꯔꯣꯟꯗꯨꯅ ꯁꯣꯛꯄꯗꯒꯤ ꯁꯤꯖꯤꯟꯅꯔꯣꯏꯗꯕ ꯂꯩꯕꯥꯛ ꯀꯌꯥ ꯑꯃ ꯁꯤꯖꯤꯟꯅꯔꯛꯂꯦ꯫ ꯀꯝꯗꯧꯅꯤ ꯇꯧꯔꯤꯁꯤꯗꯤ? ꯃꯥꯅꯗꯤ ꯉꯝꯍꯟꯕ ꯌꯥꯗꯦꯁꯦ꯫ ꯃꯇꯝ ꯀꯨꯏꯅ ꯑꯩꯒꯤ ꯉꯥꯡꯂꯨꯞ ꯑꯣꯏꯗꯨꯅ ꯊꯝꯕ ꯀꯥꯡꯖꯩꯁꯨ ꯍꯦꯛꯇ ꯁꯤꯖꯤꯟꯅꯔꯒꯦ꯫ ꯉꯁꯤꯒꯤ ꯅꯨꯃꯤꯠ ꯑꯁꯤꯗ ꯅꯪꯒꯤ ꯑꯔꯣꯏꯕ ꯑꯣꯏꯍꯜꯂꯒꯦ꯫" ꯑꯁꯤ ꯈꯜꯂꯕ ꯃꯇꯨꯡꯗ ꯐꯝꯂꯝꯕꯗꯒꯤ ꯍꯧꯒꯠꯂꯛꯇꯨꯅ ꯃꯅꯤꯡ ꯊꯪꯕ ꯀꯥꯗ ꯆꯪꯂꯒ ꯐꯛꯂꯥꯡꯗ ꯊꯝꯕ ꯀꯥꯡꯖꯩ ꯀꯥꯡꯒ꯭ꯔꯨꯗꯨ ꯂꯧꯊꯣꯛꯂꯒ ꯊꯣꯛꯂꯛꯏ꯫ ꯀꯤꯔꯟꯒꯤ ꯃꯅꯥꯛ ꯇꯝꯅ ꯆꯪꯂꯒ ꯀꯥꯡꯖꯩꯗꯨ ꯄꯤꯔꯦ꯫ ꯑꯗꯨꯒ ꯋꯥꯐꯝ ꯑꯃꯁꯨ ꯍꯥꯏꯔꯝꯃꯤ, "ꯀꯔꯤꯒꯨꯝꯕ ꯊꯣꯡ ꯑꯁꯤꯅ ꯍꯥꯡꯗꯣꯛꯂꯛꯄ ꯇꯥꯔꯕꯗꯤ, ꯃꯤꯠꯌꯦꯡ ꯆꯣꯏꯗꯅ ꯅꯄꯨꯛꯅꯤꯡꯗ ꯊꯥꯖꯕ ꯏꯁ꯭ꯋꯔ ꯑꯃ ꯅꯤꯡꯖꯗꯨꯅ ꯀꯥꯡꯖꯩ ꯑꯗꯨꯅ ꯅꯃꯥꯡꯗ ꯊꯣꯛꯂꯛꯄ ꯂꯩꯃꯨ ꯂꯩꯌꯥꯝ ꯐꯠꯇꯕꯕꯨ ꯍꯥꯏꯗꯠꯂꯨ꯫ ꯑꯗꯨꯒ ꯑꯩꯅꯁꯨ ꯂꯥꯏꯔꯣꯟ ꯀꯌꯥ ꯑꯃ ꯁꯣꯟꯗꯨꯅ ꯅꯪꯒꯤ ꯉꯥꯛꯂꯧ ꯑꯣꯏꯗꯨꯅ ꯂꯩꯒꯅꯤ꯫ ꯅꯁꯥꯗ ꯄꯥꯈꯠꯄ ꯑꯀꯤꯕ ꯑꯃꯠꯇ ꯂꯩꯒꯅꯨ꯫ ꯀꯥꯡꯖꯩ ꯑꯗꯨꯕꯨ ꯅꯈꯨꯠꯇꯒꯤ ꯊꯥꯗꯣꯛꯀꯅꯨ" ꯍꯥꯏꯅ ꯀꯤꯔꯟꯒꯤ ꯃꯐꯝꯗ ꯑꯍꯜ ꯑꯣꯏꯔꯕꯤ ꯊꯣꯏꯕꯤꯅ ꯄꯥꯎꯇꯥꯛ ꯑꯁꯤ ꯄꯤꯔꯝꯃꯤ꯫